ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯅꯅꯥꯎꯕꯤ ꯅꯤꯄꯥꯜꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ꯫ ꯇꯥꯕꯤꯔꯁꯤ ꯅꯅꯥꯎꯕꯤ ꯅꯤꯄꯥꯜꯁꯨꯕ ꯇꯥꯡꯀꯛ꯫ ꯁꯟꯇꯣꯁꯅ ꯔꯣꯃꯤꯌꯣꯗ ꯃꯥꯅ ꯄꯥꯏꯔꯤꯕ ꯐꯣꯇꯣ ꯑꯗꯨ ꯀꯅꯥꯅꯣ ꯍꯥꯏꯗꯨꯅ ꯍꯪꯕ ꯃꯇꯝꯗ ꯔꯣꯃꯤꯌꯣ ꯀꯔꯤꯃꯠꯇ ꯄꯥꯎꯈꯨꯝ ꯄꯤꯗꯦ꯫ ꯔꯣꯃꯤꯌꯣꯅ ꯁꯟꯇꯣꯁꯄꯨ ꯉꯁꯤ ꯑꯍꯥꯟꯕ ꯎꯕꯅꯤ꯫ ꯍꯥꯟꯅ ꯃꯃꯥꯡꯗ ꯎꯈꯤꯕ ꯃꯁꯛ ꯈꯪꯕ ꯃꯤꯁꯨ ꯅꯠꯇꯦ꯫ ꯑꯗꯨꯒ ꯃꯁꯛ ꯈꯪꯗꯕ ꯃꯤ ꯑꯃꯅ ꯍꯪꯂꯛꯄ ꯃꯇꯝꯗ ꯀꯔꯝꯅ ꯄꯥꯎꯈꯨꯝ ꯄꯤꯒꯅꯤ? ꯃꯤꯀꯨꯞ ꯈꯔꯗꯤ ꯁꯟꯇꯣꯁꯄꯨ ꯔꯣꯃꯤꯌꯣꯅ ꯌꯥꯝꯅ ꯃꯨꯟꯅ ꯌꯦꯡꯉꯤ꯫ ꯁꯟꯇꯣꯁꯁꯨ ꯈꯪꯉꯤ ꯔꯣꯃꯤꯌꯣꯅ ꯃꯉꯣꯟꯗ ꯆꯤꯡꯅꯅ ꯌꯦꯡꯂꯤꯕꯗꯣ꯫ ꯁꯟꯇꯣꯁꯅ ꯇꯞꯅ ꯍꯥꯏꯔꯝꯃꯤ, "ꯃꯔꯨꯞ ꯍꯥꯏꯒꯗ꯭ꯔꯥ, ꯏꯌꯥꯝꯕ ꯍꯥꯏꯒꯗ꯭ꯔꯥ, ꯑꯩꯕꯨ ꯂꯥꯟꯅ ꯈꯟꯕꯤꯅꯨ꯫ ꯑꯩꯁꯨ ꯈꯨꯜ ꯑꯁꯤꯒꯤ ꯊꯣꯛꯂꯤꯕ ꯊꯧꯗꯣꯛꯁꯤꯒꯤ ꯃꯇꯥꯡꯗ ꯄꯥꯎ ꯈꯔꯕꯨꯗꯤ ꯇꯥꯏ꯫ ꯅꯪꯅ ꯑꯩꯕꯨ ꯊꯥꯖꯕꯤꯔꯕ? ꯁꯦꯡꯅ ꯍꯥꯏꯕꯤꯌꯨ, ꯑꯁꯤꯒꯤ ꯅꯨꯄꯤ ꯑꯁꯦ ꯀꯅꯥꯒꯨꯝꯕꯁꯤꯡꯅꯗꯤ ꯃꯥꯡꯈ꯭ꯔꯦ ꯍꯥꯏ, ꯑꯗꯨꯕꯨ ꯃꯥꯒꯤ ꯑꯁꯦꯡꯕ ꯂꯪꯂꯥ ꯂꯪꯖꯤꯟꯗꯤ ꯀꯔꯤꯃꯠꯇ ꯐꯪꯈꯤꯗ꯭ꯔꯕ꯭ꯔꯥ?" ꯁꯟꯇꯣꯁꯅ ꯑꯗꯨꯝꯅ ꯍꯥꯏꯔꯕꯁꯨ ꯔꯣꯃꯤꯌꯣ ꯀꯔꯤꯃꯠꯇ ꯈꯨꯝꯗꯦ꯫ ꯉꯥꯏꯍꯥꯛꯇꯪꯒꯤ ꯇꯨꯡꯗꯗꯤ ꯔꯣꯃꯤꯌꯣꯅ ꯇꯞꯅ ꯈꯨꯝꯃꯤ, "ꯑꯩꯉꯣꯟꯗ ꯑꯗꯨꯒꯤ ꯋꯥ ꯍꯪꯒꯅꯨ꯫ ꯅꯪꯅ ꯑꯩꯉꯣꯟꯗ ꯑꯗꯨꯒꯤ ꯋꯥ ꯍꯪꯕꯒꯤꯁꯨ ꯃꯊꯧ ꯑꯣꯏꯗꯦ꯫ ꯑꯩ ꯅꯪ ꯀꯅꯥꯅꯣ ꯈꯪꯗꯦ꯫ ꯆꯠꯂꯣ, ꯑꯩꯉꯣꯟꯗ ꯀꯅꯥ ꯑꯃꯠꯇꯅ ꯑꯌꯦꯠꯄ ꯄꯤꯒꯅꯨ꯫ ꯑꯩ ꯅꯤꯡꯇꯝꯅ ꯂꯩꯖꯒꯦ꯫" ꯋꯥꯍꯩꯗꯨ ꯍꯥꯏꯔꯛꯄꯗꯗꯤ ꯁꯟꯇꯣꯁ ꯀꯔꯤ ꯍꯥꯏꯔꯨꯅꯤ? ꯌꯥꯝꯅ ꯐꯖꯅ ꯀꯨꯞꯅꯃꯛꯇꯤ ꯈꯪꯕ ꯅꯠꯇꯕꯅꯤꯅ ꯋꯥ ꯑꯃꯠꯇ ꯍꯥꯏꯔꯝꯗꯅ ꯁꯟꯇꯣꯁ ꯇꯨꯃꯤꯟꯅ ꯁꯨꯝ ꯂꯥꯛꯑꯝꯃꯤ꯫ ꯆꯠꯅ ꯆꯠꯅ ꯉꯁꯥꯏ ꯔꯣꯃꯤꯌꯣꯅ ꯌꯦꯡꯍꯧꯔꯤꯕ ꯅꯅꯥꯎꯕꯤꯒꯤ ꯐꯖꯔꯕ ꯐꯣꯇꯣ, ꯑꯗꯨꯒ ꯑꯋꯥꯕꯒꯤ ꯃꯃꯤ ꯀꯌꯥ ꯑꯃ ꯇꯥꯔꯤꯕ ꯔꯣꯃꯤꯌꯣꯒꯤ ꯃꯥꯏꯊꯣꯡ ꯑꯗꯨꯕꯨꯗꯤ ꯁꯟꯇꯣꯁꯅ ꯀꯥꯎꯕ ꯀꯔꯤꯃꯠꯇ ꯉꯝꯗꯦ꯫ ꯈꯪꯉꯤ, ꯅꯅꯥꯎꯕꯤꯅ ꯃꯉꯣꯟꯗ ꯋꯥꯔꯤ ꯇꯝꯗ꯭ꯔꯕꯁꯨ, ꯑꯗꯨꯒ ꯔꯣꯃꯤꯌꯣꯅ ꯍꯥꯏꯗꯣꯛꯇ꯭ꯔꯕꯁꯨ, ꯃꯈꯣꯏ ꯃꯈꯣꯏꯒꯤ ꯃꯥꯏꯊꯣꯡꯗ ꯇꯥꯔꯤꯕ ꯑꯋꯥꯕ ꯃꯃꯤꯁꯤꯡ ꯑꯁꯤꯗꯤ ꯀꯔꯤꯒꯨꯝꯕ ꯈꯔ ꯂꯣꯠꯄꯒꯨꯝ ꯇꯧꯏ ꯍꯥꯏꯕꯁꯦ ꯁꯟꯇꯣꯁ ꯈꯪꯉꯤ꯫ ꯀꯔꯝꯅ ꯑꯁꯦꯡꯕ ꯋꯥꯔꯤꯁꯤ ꯈꯪꯒꯅꯤ ꯍꯥꯏꯗꯨꯅ ꯃꯍꯥꯛ ꯑꯃꯨꯛ ꯂꯥꯛꯑꯦ꯫ ꯑꯗꯨꯕꯨ ꯀꯅꯥꯗ ꯑꯃꯨꯛ ꯀꯔꯤ ꯍꯪꯒꯅꯤ? ꯍꯪꯐꯝ ꯂꯩꯇꯦ꯫ ꯃꯥꯕꯨꯗꯤ ꯂꯩꯀꯥꯏ ꯈꯨꯜ ꯑꯁꯤꯒꯤ ꯃꯤꯁꯤꯡꯅ ꯃꯁꯛ ꯈꯪꯕ ꯅꯠꯇꯦ꯫ ꯑꯗꯨꯅ ꯅꯅꯥꯎꯕꯤꯒꯤ ꯃꯅꯥꯛꯇ ꯑꯃꯨꯛ ꯆꯠꯂꯒꯦ꯫ ꯃꯉꯣꯟꯗꯒꯤ ꯑꯁꯦꯡꯕ ꯋꯥꯔꯤꯁꯤꯡ ꯇꯥꯔꯒꯦ꯫ ꯈꯨꯜ ꯑꯁꯤꯗ ꯇꯧꯍꯧꯔꯤꯕ ꯃꯑꯣꯡ ꯃꯇꯧ ꯈꯨꯗꯤꯡꯃꯛꯁꯨ ꯄꯨꯟꯅ ꯇꯝꯂꯒꯦ" ꯍꯥꯏꯗꯨꯅ ꯁꯟꯇꯣꯁ ꯑꯃꯨꯛ ꯂꯥꯛꯏ꯫ ꯊꯣꯡ ꯑꯗꯨ ꯂꯥꯜꯂꯒ ꯑꯃꯨꯛ ꯂꯥꯛꯄ ꯃꯇꯝꯗꯁꯨ ꯁꯟꯇꯣꯁ ꯅꯤꯡꯁꯤꯡꯂꯛꯏ꯫ "ꯑꯦ, ꯃꯥꯅ ꯀꯩꯅꯣꯝ ꯍꯥꯏꯔꯛꯄꯅꯤꯅꯦ꯫ ꯑꯁꯤꯒꯤ ꯊꯣꯡ ꯑꯁꯤ ꯂꯥꯟꯕ ꯃꯇꯝꯗ ꯂꯥꯏꯕꯛ ꯑꯍꯨꯝꯂꯛ ꯀꯠꯅꯨ ꯍꯥꯏꯕꯅꯤ꯫ ꯑꯁꯤꯅ ꯀꯔꯤꯒꯤꯅꯣ?" ꯉꯥꯏꯍꯥꯛꯇꯪꯁꯨ ꯊꯣꯡ ꯑꯗꯨ ꯂꯥꯜꯂꯝꯕꯗꯒꯤ ꯑꯃꯨꯛ ꯆꯪꯂꯛꯏ꯫ ꯊꯣꯡ ꯃꯊꯛꯇ ꯂꯦꯞꯄꯤ꯫ ꯋꯥꯈꯜ ꯑꯁꯦ ꯆꯤꯡꯅꯕ ꯀꯌꯥ ꯑꯃꯅ ꯃꯑꯣꯟ ꯃꯑꯣꯟ ꯈꯜꯂꯤ꯫ ꯊꯣꯡꯗ ꯍꯦꯛ ꯂꯦꯞꯄꯒ ꯃꯉꯣꯟꯗ ꯌꯥꯝꯅ ꯏꯪꯕ ꯅꯨꯡꯁꯤꯠ ꯀꯌꯥ ꯑꯃꯗꯤ ꯑꯗꯨꯝ ꯐꯨꯖꯤꯜꯂꯛꯏ꯫ ꯋꯥꯈꯜ, ꯄꯨꯛꯅꯤꯡ, ꯍꯛꯆꯥꯡ ꯏꯌꯥꯡ ꯌꯥꯡꯕꯗꯧꯅ ꯇꯧꯏ꯫ ꯃꯇꯝꯁꯨ ꯑꯁꯨꯝ ꯊꯦꯡꯖꯤꯜꯂꯛꯄꯗꯒꯤ ꯁꯟꯇꯣꯁ ꯃꯌꯨꯝ ꯌꯧꯔꯒꯦ ꯍꯥꯏꯗꯨꯅ ꯍꯧꯖꯤꯛꯇꯤ ꯅꯅꯥꯎꯕꯤꯅ ꯂꯩꯔꯤꯕ, ꯃꯥꯅꯁꯨ ꯂꯩꯔꯤꯕ ꯌꯨꯝ ꯑꯗꯨ ꯇꯝꯅ ꯂꯥꯛꯏ꯫ ꯅꯨꯃꯤꯗꯥꯡ ꯋꯥꯏꯔꯝꯒꯤ ꯃꯇꯝ ꯌꯧꯔꯦ꯫ ꯅꯅꯥꯎꯕꯤ ꯁꯟꯇꯣꯁ ꯍꯜꯂꯛꯄ ꯌꯥꯝꯅ ꯋꯥꯅ ꯉꯥꯏꯔꯤ꯫ ꯈꯔ ꯂꯥꯞꯅ ꯂꯥꯛꯄ ꯃꯇꯝꯗ ꯁꯟꯇꯣꯁꯅꯗꯤ ꯗꯂꯥꯟ ꯃꯊꯛꯇ ꯃꯥꯅ ꯂꯦꯞꯂꯤꯕꯗꯣ ꯑꯗꯨꯝ ꯎꯔꯦ꯫ ꯅꯅꯥꯎꯕꯤꯕꯨ ꯎꯕꯗ ꯁꯟꯇꯣꯁ ꯍꯥꯏꯐꯦꯠꯇꯪꯗꯤ ꯃꯉꯣꯟꯗ ꯌꯦꯡꯉꯤ꯫ ꯋꯥ ꯑꯃꯠꯇ ꯍꯥꯏꯔꯝꯕ ꯇꯧꯗꯅ ꯒꯦꯠ ꯑꯗꯨ ꯍꯥꯡꯗꯣꯛꯂꯗꯨꯅ ꯇꯞꯅ ꯇꯞꯅ ꯆꯪꯂꯛꯏ꯫ ꯆꯪꯂꯛꯄ ꯃꯇꯝꯗ ꯃꯁꯥ ꯃꯇꯣꯝꯇ ꯋꯥꯈꯜ ꯀꯌꯥ ꯑꯃ ꯈꯜꯂꯤ꯫ "ꯑꯩꯅ ꯌꯨꯝꯁꯤꯗ ꯂꯩꯃꯤꯟꯅꯔꯤꯕꯁꯦ ꯇꯥꯏꯕꯪ ꯃꯤ ꯅꯠꯇꯦꯀꯣ, ꯑꯁꯤꯕ ꯊꯋꯥꯏꯅꯤ꯫ ꯑꯩꯅ ꯑꯁꯤꯗ ꯆꯪꯂꯛꯄꯗ ꯈꯨꯜ ꯑꯁꯤꯒꯤ ꯂꯩꯀꯥꯏꯒꯤ ꯃꯤꯁꯤꯡꯅ ꯑꯩꯉꯣꯟꯗ ꯃꯨꯟꯅ ꯃꯨꯟꯅ ꯌꯦꯡꯂꯤꯕ ꯑꯩ ꯄꯨꯟꯅ ꯈꯪꯏ꯫ ꯑꯗꯨꯕꯨ ꯃꯈꯣꯏꯒꯤ ꯑꯋꯥꯕꯁꯤꯃꯇꯪꯗꯤ ꯑꯩ ꯃꯇꯦꯡ ꯄꯥꯡꯂꯝꯒꯦ, ꯑꯗꯨꯒ ꯑꯩ ꯍꯜꯂꯕꯁꯨ ꯍꯜꯂꯒꯦ꯫" ꯑꯁꯨꯝꯅ ꯉꯥꯏꯍꯥꯛꯇꯪ ꯅꯨꯡꯉꯥꯏꯇꯕ ꯋꯥꯈꯜ ꯈꯔ ꯈꯜꯂꯒ ꯁꯟꯇꯣꯁ ꯀꯥꯈꯠꯂꯛꯏ꯫ ꯀꯥꯈꯠꯂꯛꯄ ꯃꯇꯝꯗ ꯅꯅꯥꯎꯕꯤ ꯗꯂꯥꯜꯗꯨꯒꯤ ꯍꯦꯛ ꯃꯊꯛꯀꯤ ꯊꯣꯡꯖꯤꯟ ꯃꯌꯥꯗ ꯁꯟꯇꯣꯁꯄꯨ ꯉꯥꯏꯔꯤ꯫ ꯂꯥꯏ ꯍꯥꯏꯔꯗꯣ, ꯃꯈꯣꯏꯅ ꯉꯥꯏꯔꯤꯕꯗꯨꯁꯨ ꯐꯣꯡꯅ ꯉꯥꯏꯕ ꯅꯠꯇꯦ, ꯃꯆꯤ ꯃꯔꯨꯝ ꯑꯃꯗ ꯂꯨꯝꯂꯒ ꯉꯥꯏꯕꯅꯤ꯫ ꯁꯟꯇꯣꯁ ꯅꯨꯄꯤ ꯑꯗꯨ ꯂꯥꯏꯅꯤ ꯍꯥꯏꯕ ꯈꯪꯅ ꯈꯪꯅ ꯑꯗꯨꯝꯅ ꯃꯆꯤ ꯃꯔꯨꯝꯗꯒꯤ ꯍꯦꯛ ꯊꯣꯔꯛꯄ ꯃꯇꯝꯗꯁꯨ ꯁꯟꯇꯣꯁꯇꯣ ꯈꯪꯄ꯭ꯔꯦꯛ ꯈꯪꯉꯤ꯫ "ꯑꯦ, ꯀꯩꯅꯣ? ꯐꯖꯅ ꯂꯩꯔꯝꯕ ꯌꯥꯗ꯭ꯔꯥ? ꯀꯔꯤꯒꯤꯅꯣ ꯅꯪꯅ ꯃꯆꯤ ꯃꯔꯨꯝꯗ ꯂꯩꯔꯤꯕꯗꯨꯕꯣ?" ꯅꯅꯥꯎꯕꯤ ꯋꯥ ꯑꯃꯠꯇ ꯉꯥꯡꯗꯦ꯫ ꯁꯟꯇꯣꯁꯀꯤ ꯃꯇꯨꯡ ꯏꯟꯗꯨꯅ ꯑꯗꯨꯝ ꯆꯠꯂꯛꯏ꯫ ꯁꯟꯇꯣꯁ ꯆꯨꯁꯤꯜꯂꯛꯂꯦ꯫ ꯃꯥꯒꯤ ꯐꯃꯨꯡꯗ ꯐꯝꯊꯩ꯫ ꯅꯅꯥꯎꯕꯤꯗꯤ ꯁꯟꯇꯣꯁꯅ ꯑꯥꯗ ꯆꯠꯂꯨꯕꯒꯤ ꯋꯥꯔꯤ ꯀꯌꯥ ꯑꯃ ꯈꯪꯅꯤꯡꯗꯨꯅ ꯇꯥꯒꯗꯕꯒꯤ ꯈꯣꯏꯔꯥꯡꯅ ꯉꯥꯏꯔꯤ꯫ ꯁꯟꯇꯣꯁꯅ ꯅꯅꯥꯎꯕꯤꯕꯨ ꯃꯨꯟꯅ ꯌꯦꯡꯂꯒ ꯇꯞꯅ ꯍꯥꯏꯔꯛꯏ, "ꯑꯩ ꯈꯪꯉꯤ, ꯅꯪꯒꯤ ꯋꯥꯔꯤ ꯃꯌꯥꯝ ꯑꯃ ꯑꯩ ꯈꯪꯂꯦ꯫ ꯑꯗꯨꯕꯨ ꯑꯆꯨꯝꯕ ꯑꯁꯦꯡꯕ ꯂꯪꯂꯥꯡꯖꯤꯟꯗꯤ ꯀꯔꯤꯅꯣ ꯈꯪꯗꯦ꯫ ꯅꯈꯣꯏ ꯈꯨꯟꯗ ꯌꯧꯔꯨꯔꯦ꯫ ꯅꯪꯅ ꯍꯥꯏꯕ ꯊꯕꯛ ꯈꯨꯗꯤꯡꯃꯛ ꯄꯨꯟꯅ ꯄꯥꯡꯊꯣꯛꯂꯝꯃꯤ꯫ ꯅꯈꯣꯏ ꯈꯨꯟꯒꯤ ꯃꯤꯑꯣꯏ ꯀꯌꯥ ꯑꯃꯗ ꯑꯩꯅ ꯅꯪꯒꯤ ꯃꯇꯥꯡꯗ ꯍꯪꯉꯤ꯫ ꯃꯈꯣꯏ ꯈꯨꯗꯤꯡꯃꯛꯅ ꯅꯪꯁꯦ ꯃꯥꯡꯈ꯭ꯔꯦ, ꯃꯥꯡꯈ꯭ꯔꯦ ꯂꯣꯏꯅ ꯍꯥꯏ꯫ ꯀꯅꯥ ꯑꯃꯠꯇꯅ ꯅꯪꯕꯨ ꯁꯤꯈ꯭ꯔꯦ ꯍꯥꯏꯗꯦ꯫ ꯑꯗꯨꯒ ꯅꯪꯅ ꯍꯥꯏꯔꯤꯕ ꯔꯣꯃꯤꯌꯣ ꯍꯥꯏꯕ ꯅꯨꯄꯥꯗꯨꯁꯨ ꯑꯩ ꯊꯦꯡꯅꯔꯛꯏ꯫ ꯃꯍꯥꯛ ꯊꯣꯡ ꯑꯗꯨꯒꯤ ꯅꯥꯀꯟꯗ ꯂꯩꯔꯤꯕ ꯂꯝꯄꯥꯛ ꯑꯗꯨꯒꯤ ꯍꯦꯛ ꯃꯇꯥꯏꯔꯣꯝꯗ ꯍꯧꯔꯤꯕ ꯎ ꯄꯔꯦꯡꯁꯤꯡ ꯑꯗꯨꯗ ꯐꯝꯍꯧꯏ꯫" ꯋꯥꯍꯩꯗꯨ ꯇꯥꯕꯗ ꯅꯅꯥꯎꯕꯤ ꯍꯦꯟꯅ ꯈꯣꯏꯔꯥꯡꯅ ꯋꯥꯔꯤꯗꯨ ꯃꯈꯥ ꯇꯥꯅꯕ ꯍꯥꯏꯔꯛꯏ꯫ ꯁꯟꯇꯣꯁꯅ, "ꯑꯩ ꯔꯣꯃꯤꯌꯣꯗ ꯅꯪꯒꯤ ꯃꯇꯥꯡꯗ ꯋꯥ ꯍꯪꯉꯤ꯫ ꯑꯗꯨꯕꯨ ꯃꯥꯅ ꯑꯩꯕꯨ ꯁꯛ ꯈꯪꯗꯕꯅꯤꯅ ꯅꯪꯒꯤ ꯃꯇꯥꯡꯗ ꯋꯥ ꯑꯃꯠꯇ ꯍꯥꯏꯌꯨ ꯍꯥꯏꯕ ꯌꯥꯗꯦ꯫ ꯇꯁꯦꯡꯅ ꯍꯥꯏꯕꯤꯌꯨ, ꯃꯤꯄꯨꯝ ꯈꯨꯗꯤꯡꯃꯛꯅꯗꯤ ꯅꯪꯕꯨ ꯃꯥꯡꯈ꯭ꯔꯦ, ꯃꯥꯡꯈ꯭ꯔꯦ ꯍꯥꯏ꯫ ꯑꯗꯨꯒ ꯅꯪꯅ ꯃꯇꯧ ꯀꯔꯝ ꯇꯧꯅ ꯁꯤꯈꯤꯕ? ꯌꯨꯝ ꯑꯁꯤꯒꯤ ꯃꯊꯛ ꯑꯁꯤꯗ ꯅꯪꯅ ꯂꯦꯡꯗꯅ ꯃꯇꯧ ꯀꯔꯝ ꯇꯧꯅ ꯂꯩꯔꯤꯕ? ꯑꯩ ꯌꯥꯝꯅ ꯈꯪꯅꯤꯡꯉꯤ, ꯑꯩ ꯌꯥꯝꯅ ꯈꯣꯏꯔꯥꯡꯉꯤ꯫" ꯅꯅꯥꯎꯕꯤ ꯋꯥꯍꯪꯗꯨ ꯍꯪꯂꯛꯄ ꯃꯇꯝꯗ ꯄꯥꯎꯈꯨꯝ ꯄꯤꯕ ꯉꯝꯗ ꯃꯥꯒꯤ ꯃꯃꯤꯠꯇꯒꯤ ꯇꯥꯔꯤꯕ ꯄꯤꯔꯥꯡ ꯑꯗꯨꯅ ꯄꯥꯎꯈꯨꯝꯅꯦ ꯍꯥꯏꯕꯒꯨꯝ ꯎꯠꯂꯤ꯫ ꯃꯥꯒꯤ ꯄꯤꯔꯥꯡ ꯑꯗꯨ ꯎꯕ ꯃꯇꯝꯗ ꯁꯟꯇꯣꯁ ꯇꯁꯦꯡꯅꯃꯛ ꯊꯋꯥꯏ ꯌꯥꯝꯅ ꯆꯥꯛꯄꯅꯤ꯫ ꯂꯩꯐꯝ ꯁꯨꯈꯪ ꯈꯪꯗꯦ꯫ ꯁꯟꯇꯣꯁꯅ ꯃꯈꯥ ꯇꯥꯅ ꯍꯪꯉꯤ, "ꯅꯪꯒꯤ ꯄꯥꯕꯨꯡꯗꯤ ꯅꯪ ꯁꯤꯈ꯭ꯔꯦ ꯍꯥꯏꯕꯗꯤ ꯈꯪꯕ꯭ꯔꯥ? ꯅꯪꯅ ꯁꯤꯗ ꯂꯩ ꯍꯥꯏꯕꯁꯤꯗꯤ ꯅꯪꯒꯤ ꯄꯥꯕꯨꯡꯗꯤ ꯈꯪꯕ ꯃꯥꯜꯂꯤ꯫" ꯋꯥꯍꯪꯗꯨ ꯍꯪꯂꯛꯄꯗꯁꯨ ꯅꯅꯥꯎꯕꯤ ꯀꯔꯤꯃꯠꯇ ꯈꯨꯝꯗꯦ꯫ ꯃꯁꯥ ꯃꯇꯣꯝꯇ ꯊꯋꯥꯏ ꯆꯥꯛꯅ ꯃꯊꯛꯇ ꯌꯦꯡꯈꯠꯂꯤ꯫ ꯁꯟꯇꯣꯁꯅ ꯍꯥꯏꯔꯝꯃꯤ, "ꯑꯁꯦꯡꯕ ꯍꯥꯏꯕꯤꯌꯨ, ꯅꯪꯒꯤ ꯄꯥꯕꯨꯡꯅꯗꯤ ꯅꯪ ꯁꯤꯈ꯭ꯔꯦ ꯍꯥꯏꯕ ꯈꯪꯕ꯭ꯔꯥ?" ꯅꯅꯥꯎꯕꯤꯅ ꯃꯥꯒꯤ ꯃꯉꯛ ꯑꯗꯨ ꯍꯥꯏꯔꯒ ꯈꯪꯗꯦ ꯍꯥꯏꯕꯒꯨꯝ ꯇꯧꯔꯛꯏ꯫ ꯑꯗꯨꯒ ꯈꯣꯟꯖꯦꯜ ꯑꯗꯨ ꯈꯔ ꯆꯥꯎꯔꯞ ꯇꯧꯅ ꯋꯥ ꯃꯈꯥ ꯈꯨꯝꯃꯛꯏ, "ꯑꯩꯒꯤ ꯄꯥꯕꯨꯡꯅ ꯑꯩ ꯑꯁꯤꯗ ꯂꯩ ꯍꯥꯏꯕ ꯈꯪꯗꯦ꯫ ꯌꯨꯝꯁꯤꯗ ꯀꯅꯥꯒꯨꯝꯕ ꯅꯨꯄꯤ ꯑꯃ ꯊꯣꯛꯏ ꯍꯥꯏꯕꯗꯤ ꯈꯪꯏ, ꯑꯗꯨꯕꯨ ꯑꯩꯅꯤ ꯍꯥꯏꯕꯗꯤ ꯃꯥꯅ ꯈꯪꯗꯦ꯫ ꯑꯩꯒꯤ ꯄꯥꯕꯨꯡ ꯃꯁꯥ ꯐꯠꯇꯕ ꯃꯤꯅꯤ꯫ ꯃꯥꯅ ꯋꯥꯒꯗꯕ, ꯃꯥꯅ ꯆꯥꯛꯀꯗꯕꯒꯤ ꯈꯜꯂꯒ ꯉꯁꯤ ꯐꯥꯎꯕ ꯑꯩꯒꯤ ꯊꯋꯥꯏꯁꯤꯅ ꯑꯩꯅꯤ ꯍꯥꯏꯕ ꯇꯥꯛꯊꯣꯛꯇꯦ꯫ ꯑꯩꯒꯤ ꯄꯥꯕꯨꯡꯁꯨ ꯃꯐꯝ ꯑꯁꯤꯗ ꯀꯨꯏꯅ ꯂꯩꯕ ꯉꯝꯗꯕꯅꯤ꯫ ꯑꯗꯨꯕꯨ ꯑꯩꯅ ꯃꯉꯣꯟꯗ ꯀꯤꯍꯟꯗꯦ, ꯑꯋꯥꯕ ꯇꯥꯍꯟꯗꯦ꯫ ꯑꯗꯨꯕꯨ ꯂꯩꯀꯥꯏꯒꯤ ꯃꯤꯁꯤꯡꯅ ꯍꯥꯏꯅꯕ, ꯃꯥꯅꯁꯨ ꯁꯅꯤꯟ ꯑꯣꯏ ꯀꯔꯤ ꯑꯣꯏ ꯐꯪꯈꯤꯕꯗꯒꯤ ꯃꯍꯥꯛ ꯌꯨꯝ ꯑꯁꯤꯗ ꯀꯩꯅꯣꯝꯃ ꯊꯣꯛꯏ ꯍꯥꯏꯕꯗꯤ ꯈꯪꯉꯦ꯫ ꯑꯁꯦꯡꯕ ꯀꯅꯥꯅꯣ ꯍꯥꯏꯕꯗꯤ ꯈꯪꯗꯕꯅꯤ꯫ ꯅꯈꯣꯏꯅ ꯑꯍꯥꯟꯕ ꯂꯥꯛꯄ ꯃꯇꯝꯗ ꯑꯩꯒꯤ ꯄꯥꯕꯨꯡꯅ ꯌꯥꯈꯤꯗꯕꯅꯤ꯫ ꯅꯈꯣꯏꯅ ꯂꯩꯕꯅꯤ꯫ ꯑꯗꯨꯕꯨ ꯏꯁꯣꯔꯅꯗꯤ ꯅꯪꯁꯦ ꯑꯩꯒꯤꯗꯃꯛ ꯊꯥꯕꯤꯔꯛꯄꯅꯤ꯫" ꯁꯥꯟꯇꯣꯁꯁꯨ ꯋꯥꯔꯤ ꯑꯗꯨ ꯇꯥꯔꯕ ꯇꯨꯡ ꯃꯈꯥ ꯇꯥꯅ ꯃꯥꯅ ꯍꯪꯉꯤ, "ꯑꯗꯨꯗꯤ ꯅꯪꯒꯤ ꯄꯥꯕꯨꯡꯅꯗꯤ ꯃꯐꯝ ꯑꯁꯤꯕꯨ ꯂꯥꯏ ꯈꯨꯔꯨꯝꯅꯕ ꯇꯧꯗꯕ꯭ꯔꯥ?" ꯅꯅꯥꯎꯕꯤꯅ ꯈꯨꯝꯃꯤ, "ꯇꯧꯏ꯫ ꯅꯣꯡꯃ ꯑꯩꯅ ꯇꯝꯊꯤꯕ ꯁꯛꯂꯣꯟ ꯑꯃ ꯂꯧꯔꯒ ꯃꯥꯕꯨ ꯀꯤꯍꯜꯂꯤ꯫ ꯑꯩꯒꯤ ꯃꯇꯥꯡꯗ ꯂꯥꯏ ꯈꯨꯔꯨꯝꯕ ꯌꯥꯔꯣꯏ꯫ ꯑꯩ ꯂꯩ ꯍꯥꯏꯕꯁꯨ ꯑꯇꯣꯞꯄ ꯀꯅꯥꯒꯨꯝꯕ ꯑꯃꯠꯇꯗ ꯋꯥꯔꯤ ꯁꯥꯕ ꯌꯥꯔꯣꯏ꯫ ꯀꯔꯤꯒꯨꯝꯕ ꯑꯩ ꯂꯩ ꯍꯥꯏꯕ ꯈꯪꯍꯜꯂꯝꯂꯕ, ꯑꯩꯒꯤ ꯃꯔꯝꯗ ꯂꯥꯏ ꯈꯨꯔꯨꯝꯂꯝꯕ ꯇꯥꯔꯕꯗꯤ ꯅꯈꯣꯏ ꯈꯨꯗꯤꯡꯃꯛ ꯑꯋꯥꯕ ꯇꯥꯍꯟꯒꯅꯤ ꯍꯥꯏꯗꯨꯅ ꯑꯩꯅ ꯇꯝꯊꯤꯕ ꯁꯛꯂꯣꯟ ꯑꯃꯗ ꯃꯥꯕꯨ ꯀꯤꯍꯟꯈꯤ꯫ ꯃꯁꯤꯃꯛꯅ ꯑꯩ ꯂꯩ ꯍꯥꯏꯕꯁꯦ ꯃꯥꯅ ꯀꯅꯥꯅꯁꯨ ꯍꯥꯏꯗꯕꯅꯤ꯫ ꯃꯍꯥꯛꯅꯁꯨ ꯌꯨꯝ ꯑꯁꯤꯗ ꯀꯅꯥꯒꯨꯝꯕ ꯑꯃꯠꯇ ꯐꯥꯎꯕ ꯂꯩꯍꯟꯗꯕꯅꯤ꯫ ꯅꯈꯣꯏꯅ ꯑꯍꯥꯟꯕ ꯂꯥꯛꯈꯤꯕ, ꯅꯈꯣꯏꯅ ꯂꯩꯒꯦ ꯍꯥꯏꯗꯨꯅ ꯉꯔꯪ ꯉꯔꯪ ꯉꯪꯕ ꯃꯇꯝꯗ ꯄꯥꯕꯨꯡꯅ ꯀꯩꯗꯧꯉꯩꯗ ꯌꯥꯈꯤꯗꯕꯅꯤ꯫ ꯅꯈꯣꯏꯅ ꯉꯔꯪ ꯉꯔꯪ ꯉꯪꯕꯗꯒꯤ ꯄꯥꯕꯨꯡꯅ ꯑꯩꯉꯣꯟꯗ ꯌꯦꯜꯂꯛꯏ꯫ ꯑꯩꯅ ꯑꯌꯥꯕ ꯄꯤꯕꯗꯒꯤ ꯅꯈꯣꯏꯕꯨ ꯂꯩꯍꯟꯕꯅꯤ꯫ ꯑꯍꯥꯟꯕꯗ ꯑꯩꯅ ꯅꯈꯣꯏ ꯈꯨꯗꯤꯡꯃꯛꯄꯨ ꯅꯥꯄꯜ ꯌꯥꯝꯅ ꯀꯥꯏ ꯍꯥꯏꯗꯨꯅ ꯑꯋꯥꯕ ꯇꯥꯍꯟꯒꯦ ꯈꯜꯂꯝꯕꯅꯤ꯫ ꯑꯗꯨꯕꯨ ꯅꯈꯣꯏ ꯑꯍꯨꯝꯒꯤ ꯃꯔꯛꯇꯒꯤ ꯅꯪꯕꯨꯗꯤ ꯏꯁꯣꯔꯅ ꯑꯩꯒꯤꯗꯃꯛ ꯃꯇꯦꯡ ꯄꯥꯡꯕꯤꯅꯕ ꯊꯥꯔꯛꯄ ꯑꯣꯏꯔꯝꯃꯤ꯫" ꯁꯟꯇꯣꯁ ꯃꯁꯥ ꯃꯇꯣꯝꯇ ꯃꯥꯒꯤ ꯋꯥꯔꯤꯁꯤꯡ ꯑꯗꯨ ꯇꯥꯔꯒ ꯑꯃꯨꯛꯁꯨ ꯅꯨꯡꯉꯥꯏꯖꯕꯒꯨꯝ ꯇꯧꯔꯦ꯫ ꯁꯟꯇꯣꯁꯅ ꯍꯥꯏꯔꯝꯃꯤ, "ꯑꯗꯨꯒ ꯅꯪꯅ ꯀꯧꯔꯨ ꯍꯥꯏꯕ ꯁꯤꯈ꯭ꯔꯕ ꯃꯥꯏꯕ ꯀꯨꯟꯖꯣ ꯍꯥꯏꯔꯕꯗꯨꯅ ꯀꯔꯤ ꯀꯝꯗꯧꯕ? ꯃꯥꯗꯤ ꯅꯪꯒꯤ ꯃꯔꯝꯗ ꯈꯨꯗꯤꯡꯃꯛꯁꯤꯡ ꯑꯁꯤ ꯈꯪꯕ꯭ꯔꯥ? ꯑꯩꯅ ꯆꯤꯡꯅꯕ ꯑꯃꯗꯤ ꯂꯩ꯫ ꯃꯥꯏꯕ ꯀꯨꯟꯖꯣ ꯍꯥꯏꯔꯤꯕꯗꯨꯅ ꯅꯪꯕꯨ ꯂꯥꯏꯋꯥ ꯊꯥꯖꯤꯟꯗꯨꯅ ꯍꯥꯠꯄ꯭ꯔꯥ? ꯁꯦꯡꯅ ꯈꯨꯝꯃꯨ, ꯃꯥꯅ ꯅꯪꯕꯨ ꯂꯥꯏ ꯁꯥꯟꯅꯗꯨꯅ ꯍꯥꯠꯄ꯭ꯔꯥ?" ꯅꯅꯥꯎꯕꯤ ꯇꯨꯃꯤꯟ ꯅꯣꯟꯊꯈꯤꯔꯝꯃꯤ꯫ ꯑꯗꯨꯒ ꯑꯃꯨꯛ ꯈꯨꯝꯃꯛꯏ, "ꯃꯥꯅ ꯑꯩꯕꯨ ꯍꯥꯠꯄ ꯅꯠꯇꯦ꯫ ꯑꯩ ꯃꯐꯝ ꯑꯁꯤꯗ ꯁꯤꯕ ꯅꯠꯇꯦ꯫ ꯑꯩꯅ ꯁꯤꯕꯗꯤ ꯑꯩꯒꯤ ꯈꯨꯟꯗ ꯁꯤꯕꯅꯤ꯫ ꯑꯇꯩ ꯀꯅꯥ ꯑꯃꯠꯇꯅ ꯈꯪꯗ꯭ꯔꯕꯁꯨ ꯃꯥꯅꯗꯤ ꯑꯩꯕꯨ ꯈꯪꯏ꯫ ꯑꯩꯅ ꯃꯉꯣꯟꯗ ꯍꯥꯏꯖꯔꯒ ꯑꯩꯅ ꯃꯉꯣꯟꯗ ꯈꯨꯔꯨꯝꯖꯔꯒ ꯃꯥꯅ ꯑꯩꯒꯤ ꯊꯋꯥꯏ ꯑꯁꯤꯕꯨ ꯇꯥꯟꯊꯣꯛꯅꯕ ꯍꯣꯠꯅꯕ ꯃꯇꯝꯗ ꯑꯩꯅ ꯀꯞꯆꯕꯗꯒꯤ ꯃꯥꯒ ꯑꯩꯒ ꯋꯥꯔꯤ ꯁꯥꯟꯅꯔꯒ ꯃꯐꯝ ꯑꯁꯤꯗ ꯃꯥꯅ ꯑꯩꯕꯨ ꯂꯣꯟꯅ ꯊꯝꯕꯅꯤ꯫ ꯀꯔꯤꯒꯨꯝꯕ ꯑꯩꯅ ꯑꯇꯣꯞꯄꯗ ꯊꯣꯛꯈꯤꯕ ꯇꯥꯔꯕ, ꯑꯇꯣꯞꯄꯗ ꯑꯩꯅ ꯇꯝꯅꯔꯝꯂꯕ, ꯑꯋꯥꯕ ꯇꯥꯍꯜꯂꯝꯕ ꯇꯥꯔꯕꯗꯤ ꯃꯥꯅ ꯑꯩꯕꯨ ꯃꯥꯡꯍꯟꯒꯅꯤ, ꯑꯩꯕꯨ ꯑꯋꯥꯕ ꯇꯥꯍꯟꯒꯅꯤ ꯍꯥꯏꯔꯝꯕꯅꯤ꯫ ꯃꯁꯤꯃꯛꯅ ꯑꯩꯅ ꯌꯨꯝ ꯑꯁꯤꯗꯒꯤ ꯍꯦꯟꯗꯣꯛꯄ ꯌꯥꯗꯅ ꯌꯥꯝꯅ ꯋꯥꯅ ꯂꯩꯕꯅꯤ꯫ ꯑꯩꯒꯤ ꯂꯝꯗꯝ, ꯑꯩꯒꯤ ꯈꯨꯜ ꯑꯗꯨꯗ ꯀꯔꯤ ꯊꯧꯗꯣꯛ ꯊꯣꯛꯂꯤ, ꯑꯩ ꯀꯔꯤꯃꯠꯇ ꯈꯪꯗꯦ, ꯎꯗꯦ꯫ ꯑꯩꯅ ꯆꯠꯄ ꯌꯦꯡꯕ ꯌꯥꯗꯕꯅꯤꯅ ꯃꯐꯝ ꯑꯁꯤꯗ ꯑꯩꯅ ꯑꯩꯒꯤ ꯌꯨꯝ ꯃꯥꯏꯀꯩꯗꯕꯨ ꯌꯥꯝꯅ ꯆꯥꯛꯅ ꯆꯥꯛꯅ ꯌꯦꯡꯉꯤ꯫ ꯑꯗꯨꯕꯨ ꯃꯍꯥꯛꯀꯤꯗꯃꯛꯇꯗꯤ ꯑꯩꯅ ꯌꯥꯝꯅ ꯋꯥꯏ꯫ ꯑꯩ ꯂꯩꯐꯝ ꯈꯪꯗꯦ꯫" ꯁꯟꯇꯣꯁꯅ ꯑꯃꯨꯛ ꯈꯨꯝꯃꯛꯏ, "ꯃꯍꯥꯛ ꯍꯥꯏꯔꯤꯕꯗꯣ ꯔꯣꯃꯤꯌꯣ ꯅꯠꯇ꯭ꯔꯥ?" ꯅꯅꯥꯎꯕꯤꯅ, "ꯃꯥꯅꯦ꯫" ꯁꯟꯇꯣꯁꯅ ꯑꯃꯨꯛ ꯈꯨꯝꯃꯤ, "ꯑꯗꯨ ꯑꯣꯏꯕ ꯇꯥꯔꯕꯗꯤ ꯑꯩꯅ ꯈꯪꯕ ꯈꯔꯗꯤ ꯂꯩꯔꯦ꯫ ꯅꯪꯒ ꯃꯥꯒ ꯅꯨꯡꯁꯤꯅꯕ ꯀꯣꯏꯅꯕ ꯃꯇꯝꯗ ꯅꯈꯣꯏ ꯑꯅꯤꯕꯨ ꯌꯦꯡꯊꯤꯕ, ꯅꯈꯣꯏ ꯑꯅꯤꯕꯨ ꯅꯨꯡꯁꯤꯗꯕꯗꯒꯤ ꯑꯇꯣꯞꯄ ꯐꯠꯇꯕ ꯃꯤꯅ ꯂꯧꯇꯨꯅꯗꯨꯅ ꯅꯪꯕꯨ ꯍꯥꯠꯄ, ꯅꯪꯕꯨ ꯂꯣꯟꯅ ꯐꯥꯔꯒ ꯄꯨꯈꯤꯕ ꯑꯗꯨ ꯃꯥꯜꯂꯦ꯫" ꯅꯅꯥꯎꯕꯤ ꯇꯞꯅ ꯈꯨꯝꯃꯤ, "ꯅꯠꯇꯦ, ꯅꯪꯅ ꯈꯜꯂꯤꯕꯗꯨ ꯑꯃꯠꯇ ꯅꯠꯇꯦ꯫ ꯑꯩꯒ ꯃꯥꯒ ꯈꯪꯅꯈꯤꯗꯦ꯫ ꯑꯩꯒ ꯃꯥꯒ ꯅꯨꯡꯁꯤꯅꯕ ꯍꯥꯏꯕꯗꯨ ꯑꯣꯏꯗꯦ꯫" ꯑꯁꯨꯝꯅ ꯁꯟꯇꯣꯁꯅ ꯃꯥꯟꯕ ꯃꯥꯟꯕ ꯃꯑꯣꯡꯁꯤꯡ ꯅꯅꯥꯎꯕꯤꯗ ꯍꯪꯕ ꯃꯇꯝꯗ, ꯅꯅꯥꯎꯕꯤꯅ ꯅꯠꯇꯦ ꯅꯠꯇꯦ ꯍꯥꯏꯔꯛꯄꯁꯤꯗ ꯁꯟꯇꯣꯁ ꯒ꯭ꯌꯥꯟ ꯃꯝꯃꯤ꯫ ꯀꯔꯝꯕ ꯃꯑꯣꯡꯗ ꯁꯤꯔꯤꯕꯅꯣ ꯍꯥꯏꯕꯁꯦ ꯈꯪꯅꯤꯡꯕꯅ ꯃꯥꯒꯤ ꯃꯁꯥꯗꯨ ꯂꯥꯡꯇꯛꯅꯩ꯫ ꯁꯟꯇꯣꯁꯅ ꯃꯈꯥ ꯇꯥꯅ ꯍꯪꯉꯤ, "ꯑꯗꯨꯗꯤ ꯀꯔꯤꯒꯤꯗꯃꯛ ꯂꯣꯠꯂꯤꯕꯅꯣ? ꯑꯩꯁꯦ ꯅꯪꯒꯤꯗꯃꯛ ꯃꯇꯦꯡ ꯄꯥꯡꯅꯕꯅꯤ ꯍꯥꯏꯔꯕꯗꯤ ꯅꯪꯒꯤ ꯑꯁꯦꯡꯕ ꯋꯥꯔꯤꯗꯣ ꯑꯩꯉꯣꯟꯗ ꯇꯥꯍꯟꯕ ꯌꯥꯗꯕ꯭ꯔꯥ?" ꯅꯅꯥꯎꯕꯤ ꯍꯟꯗꯛꯇꯤ ꯁꯟꯇꯣꯁꯅ ꯑꯗꯨꯝꯅ ꯍꯜꯂꯛꯄ ꯃꯇꯝꯗ ꯀꯔꯤꯃꯠꯇ ꯈꯨꯝꯗꯦ꯫ ꯑꯗꯨꯒ ꯇꯞꯅ ꯇꯞꯅ ꯊꯣꯛꯈꯤꯔꯝꯃꯤ꯫ ꯊꯣꯡꯖꯤꯜ ꯑꯗꯨ ꯂꯥꯟꯊꯣꯛꯂꯝꯗꯥꯏ ꯃꯇꯝꯗ ꯃꯥꯅ ꯇꯞꯅ ꯍꯥꯏꯔꯝꯃꯤ, "ꯑꯩꯒ ꯇꯨꯡ ꯏꯜꯂꯛꯑꯣ꯫" ꯁꯟꯇꯣꯁꯁꯨ ꯅꯅꯥꯎꯕꯤꯅ ꯋꯥꯍꯩꯗꯨ ꯍꯥꯏꯔꯛꯄꯗꯒꯤ ꯃꯥꯒꯤ ꯃꯇꯨꯡ ꯏꯟꯅꯩ꯫ ꯅꯅꯥꯎꯕꯤ ꯇꯞꯅ ꯇꯞꯅ ꯆꯪꯈꯤꯕꯗꯨꯅ ꯃꯥꯒꯤ ꯀꯥ ꯑꯗꯨ ꯌꯧꯔꯦ꯫ ꯀꯥ ꯑꯗꯨ ꯌꯧꯔꯕ ꯇꯨꯡ ꯅꯅꯥꯎꯕꯤꯅ ꯁꯟꯇꯣꯁꯇ ꯎꯄꯨ ꯑꯃ ꯂꯩꯔꯤꯕꯗꯣ ꯍꯥꯡꯗꯣꯛꯎ ꯍꯥꯏꯔꯝꯃꯤ꯫ ꯃꯥꯒꯤ ꯃꯥꯡꯗ ꯂꯩꯔꯤꯕ ꯎꯄꯨꯗꯣ ꯁꯟꯇꯣꯁꯅ ꯌꯥꯝꯅ ꯊꯨꯅ ꯆꯪꯂꯒ ꯍꯥꯡꯗꯣꯛꯏ꯫ ꯑꯗꯨꯒ ꯅꯅꯥꯎꯕꯤꯅ ꯎꯄꯨ ꯑꯗꯨꯒꯤ ꯃꯈꯥ ꯏꯊꯪ ꯊꯪꯕꯗ ꯈꯨꯠ ꯊꯤꯜꯂꯛꯄꯗꯒꯤ ꯁꯟꯇꯣꯁꯅ ꯄꯥꯛꯊꯗꯨꯅ ꯃꯈꯥ ꯏꯊꯪ ꯊꯪꯕꯗ ꯀꯔꯤ ꯌꯥꯎꯕꯅꯣ ꯌꯦꯡꯉꯤ꯫ ꯑꯇꯩ ꯄꯣꯠꯆꯩꯗꯤ ꯀꯔꯤꯝꯇ ꯌꯥꯎꯔꯝꯗꯦ꯫ ꯃꯟꯖꯨꯅꯔꯕ ꯂꯃꯥꯏ 10-20ꯃꯨꯛ ꯄꯥꯟꯕ ꯑꯉꯧꯕ ꯅꯣꯠꯕꯨꯛ ꯑꯃꯈꯛ ꯂꯩꯔꯝꯃꯤ꯫ ꯅꯣꯠꯕꯨꯛ ꯑꯗꯣ ꯐꯖꯅ ꯀꯣꯚꯔꯁꯨ ꯄꯥꯟꯗꯦ, ꯃꯑꯣꯡ ꯃꯔꯤꯟ ꯇꯥꯔꯕ ꯗꯥꯏꯔꯤ ꯑꯃꯁꯨ ꯑꯣꯏꯗꯦ꯫ ꯁꯟꯇꯣꯁꯅ ꯃꯗꯨ ꯄꯨꯊꯣꯔꯛꯏ꯫ ꯑꯗꯨꯒ ꯌꯥꯝꯅ ꯃꯨꯟꯅ ꯌꯦꯡꯂꯒ ꯃꯤꯔꯥꯡ ꯀꯥꯔꯤꯕ ꯃꯣꯠꯂꯕꯁꯤꯡ ꯑꯗꯨꯕꯨ ꯀꯟꯊꯣꯛꯂꯒ, "ꯑꯁꯤꯕꯨ ꯀꯔꯤꯅꯣ?" ꯅꯅꯥꯎꯕꯤꯅ, "ꯑꯗꯨ ꯄꯥꯎ꯫" ꯋꯥꯍꯩꯗꯨ ꯍꯥꯏꯔꯛꯄꯗꯒꯤ ꯁꯟꯇꯣꯁ ꯃꯆꯤ ꯑꯃꯗ ꯐꯝꯃꯤ꯫ ꯑꯗꯨꯒ ꯄꯥꯕ ꯍꯧꯔꯛꯏ꯫ ꯑꯍꯥꯟꯕꯃꯛꯇꯗ ꯎꯔꯦ ꯅꯅꯥꯎꯕꯤꯅ ꯏꯔꯝꯕ ꯌꯥꯝꯅ ꯐꯖꯔꯕ ꯋꯥꯍꯩ꯫ "ꯑꯩꯅ ꯃꯥꯕꯨ ꯃꯇꯝ ꯀꯌꯥꯗꯒꯤ ꯅꯨꯡꯁꯤꯔꯛꯏ꯫ ꯃꯥ ꯅꯠꯇꯅ ꯑꯩꯒꯤ ꯄꯨꯟꯁꯤꯁꯤꯗ ꯑꯩꯅ ꯈ꯭ꯋꯥꯏꯗꯒꯤ ꯅꯨꯡꯁꯤꯖꯕ, ꯑꯩꯅ ꯈ꯭ꯋꯥꯏꯗꯒꯤ ꯆꯥꯛꯆꯈꯤꯕ ꯅꯨꯄꯥ ꯑꯃꯠꯇ ꯂꯩꯇꯦ꯫ ꯗꯗꯥ ꯔꯣꯃꯤꯌꯣ, ꯅꯪꯅ ꯀꯩꯗꯧꯉꯩ ꯑꯩꯉꯣꯟꯗ ꯅꯨꯡꯁꯤ ꯍꯥꯏꯔꯛꯀꯅꯤ ꯍꯥꯏꯕꯁꯦ ꯑꯩꯅ ꯃꯇꯝ ꯀꯌꯥꯗꯒꯤ ꯉꯥꯏꯔꯒ ꯂꯥꯛꯈꯤ꯫" ꯁꯟꯇꯣꯁ ꯃꯈꯥ ꯇꯥꯅ ꯗꯥꯏꯔꯤꯗꯨꯒꯤ ꯋꯥꯔꯣꯜꯁꯤꯡ ꯃꯊꯪ ꯃꯊꯪ ꯄꯥꯔꯦ꯫ "ꯅꯨꯡꯇꯤ ꯅꯨꯃꯤꯠ ꯈꯨꯗꯤꯡꯒꯤ ꯃꯥꯅ ꯊꯕꯛ ꯁꯨꯕ ꯆꯠꯄꯗ ꯑꯩꯅ ꯃꯥꯕꯨ ꯂꯣꯟꯅ ꯂꯣꯟꯅ ꯌꯦꯡꯉꯤ꯫ ꯉꯥꯎꯁꯤꯟꯅꯗꯦ꯫ ꯊꯕꯛ ꯁꯨꯕ ꯍꯣꯠꯅꯕ ꯌꯥꯝꯅ ꯀꯜꯂꯤ꯫ ꯃꯈꯣꯏꯒꯤ ꯏꯃꯨꯡ ꯏꯅꯥꯛ ꯈꯨꯟꯕ ꯏꯃꯨꯡ ꯅꯠꯇꯦ, ꯂꯥꯏꯔꯩ ꯍꯥꯏꯕ ꯈꯪꯉꯤ꯫ ꯑꯗꯨꯕꯨ ꯀꯔꯤꯒꯤꯅꯣ ꯑꯩꯅ ꯃꯥꯕꯨ ꯀꯥꯎꯕ ꯉꯝꯈꯤꯗꯕ? ꯑꯩꯒꯤ ꯄꯨꯟꯁꯤꯗ ꯏꯃꯥꯒꯤ ꯃꯤꯅꯨꯡꯁꯤ ꯑꯩꯉꯣꯟꯗ ꯐꯪꯂꯛꯈꯤꯗꯦ꯫ ꯑꯩ ꯄꯣꯛꯄ ꯀꯨꯏꯗ꯭ꯔꯤꯉꯩ ꯏꯃꯥ ꯁꯤꯈꯤ꯫ ꯄꯥꯕꯨꯡꯅ ꯑꯩꯒꯤꯗꯃꯛ ꯑꯋꯥꯠꯄ ꯀꯔꯤꯃꯠꯇ ꯂꯩꯍꯟꯗꯦ꯫ ꯑꯩꯒꯤ ꯄꯥꯕꯨꯡ ꯄꯩꯁꯥ ꯄꯥꯏꯕ ꯃꯤꯅꯤ꯫ ꯄꯥꯕꯨꯡꯗ ꯑꯩꯅ ꯉꯝꯖꯔꯒ, ꯑꯩꯅ ꯃꯉꯣꯟꯗ ꯅꯤꯡꯉꯥꯏ ꯇꯧꯔꯒ ꯑꯩꯈꯣꯏꯒꯤ ꯅꯧꯅ ꯂꯩꯕ ꯂꯝ ꯑꯁꯤꯗ ꯑꯩꯅ ꯌꯨꯝ ꯁꯥꯍꯜꯂꯤ꯫ ꯌꯨꯝ ꯑꯁꯦ ꯑꯩꯒ ꯃꯥꯒ ꯂꯩꯃꯤꯟꯅꯕꯒꯤꯗꯃꯛ ꯑꯩꯅ ꯁꯥꯍꯟꯈꯤꯕꯅꯤ꯫ ꯑꯗꯨꯕꯨ ꯃꯥꯗꯤ ꯑꯩꯉꯣꯟꯗ ꯅꯣꯡꯃꯇ ꯐꯥꯎꯕ ꯅꯨꯡꯁꯤꯕꯒꯤ ꯃꯤꯠꯌꯦꯡ ꯑꯃꯠꯇ ꯐꯥꯎꯕ ꯌꯦꯡꯂꯛꯇꯦ꯫ ꯑꯩꯕꯨ ꯅꯨꯡꯁꯤ ꯍꯥꯏꯕꯒꯤ ꯋꯥꯍꯩꯁꯨ ꯅꯣꯡꯃꯇ ꯐꯥꯎꯕ ꯍꯥꯏꯔꯛꯈꯤꯗꯦ꯫ ꯑꯩ ꯌꯥꯝꯅ ꯋꯥꯈꯤ꯫ ꯃꯍꯥꯛꯁꯦ ꯑꯇꯣꯞꯄ ꯅꯨꯄꯤ ꯀꯣꯏꯔꯕ꯭ꯔꯥ ꯍꯥꯏꯗꯨꯅꯁꯨ ꯑꯩꯅ ꯈꯜꯂꯤ꯫ ꯑꯗꯨꯕꯨ ꯀꯣꯏꯕꯗꯤ ꯃꯥꯟꯗꯦ꯫ ꯃꯍꯥꯛꯇꯤ ꯊꯕꯛ ꯁꯨꯕꯇꯅ ꯃꯥꯒꯤ ꯃꯄꯨꯟꯁꯤꯒꯤ ꯊꯧꯗꯥꯡ ꯑꯣꯏꯕꯒꯨꯝ ꯇꯧꯏ꯫ ꯂꯝꯕꯤꯗ ꯀꯔꯤꯒꯨꯝꯕ ꯊꯦꯡꯅꯔꯕꯁꯨ ꯑꯩꯉꯣꯟꯗ ꯃꯥꯗꯤ ꯅꯣꯡꯃꯇ ꯐꯥꯎꯕ ꯌꯦꯡꯂꯛꯇꯦ꯫ ꯅꯣꯟꯊꯔꯒ ꯑꯗꯨꯝ ꯆꯠꯂꯦ꯫ ꯅꯨꯄꯤ ꯑꯣꯏꯕꯅꯤꯅ ꯑꯩꯅ ꯀꯔꯝꯅ ꯃꯥꯏ ꯀꯜꯂꯒ ꯃꯉꯣꯟꯗ ꯅꯨꯡꯁꯤ ꯍꯥꯏꯔꯨꯒꯅꯤ? ꯑꯩ ꯃꯇꯝ ꯀꯨꯏꯅ ꯃꯉꯣꯟꯗ ꯅꯨꯡꯁꯤ ꯐꯣꯡꯗꯣꯛꯄ ꯉꯝꯈꯤꯗꯦ꯫ ꯏꯁꯥ ꯏꯇꯣꯝꯇꯃꯛ ꯆꯥꯛꯆꯈꯤ, ꯋꯥꯖꯈꯤ꯫ ꯃꯇꯝ ꯀꯌꯥ ꯀꯌꯥ ꯑꯩꯅ ꯑꯃꯨꯛꯇꯪꯗꯤ ꯃꯥꯅ ꯑꯩꯕꯨ ꯅꯨꯡꯁꯤ ꯍꯥꯏꯔꯛꯂꯕꯗꯤ ꯈꯟꯗꯨꯅ ꯉꯥꯏꯈꯤ꯫ ꯑꯗꯨꯕꯨ ꯃꯥꯅꯗꯤ ꯑꯩꯉꯣꯟꯗ ꯅꯨꯡꯁꯤ ꯍꯥꯏꯔꯛꯈꯤꯗꯦ꯫ ꯑꯩ ꯇꯞꯅ ꯇꯞꯅ ꯅꯤꯡꯕ ꯀꯥꯏꯔꯛꯈꯤ꯫ ꯑꯗꯨꯕꯨ ꯑꯁꯨꯝꯅ ꯋꯥꯔꯒ ꯂꯩꯒꯗꯕ ꯁꯔꯨꯛ ꯑꯩꯒꯤ ꯅꯨꯡꯁꯤꯕꯁꯦ ꯃꯉꯣꯟꯗ ꯍꯥꯏꯔꯒꯦ ꯍꯥꯏꯗꯨꯅ ꯑꯩ ꯅꯣꯡꯃ ꯈꯜꯂꯛꯑꯦ꯫ ꯃꯇꯝ ꯈꯔꯒꯤ ꯇꯨꯡ ꯑꯩꯈꯣꯏ ꯈꯨꯜ ꯑꯁꯤꯒꯤ ꯊꯣꯡ ꯁꯥꯕꯒꯤ ꯊꯕꯛ ꯁꯨꯕ ꯂꯥꯛꯈꯤꯕ ꯃꯈꯣꯏ ꯃꯔꯛꯇꯒꯤ ꯇꯥ ꯑꯃꯨ, ꯃꯥꯅꯗꯤ ꯑꯩꯒꯤ ꯃꯑꯣꯡ ꯃꯇꯧ, ꯑꯩꯅ ꯃꯥꯕꯨ ꯈꯟꯖꯕꯁꯦ ꯈꯪꯕꯒꯨꯝ ꯇꯧꯏ꯫ ꯅꯣꯡꯃ ꯃꯥꯅ ꯊꯕꯛ ꯁꯨꯕ ꯍꯜꯂꯛꯄꯒꯤ ꯃꯇꯝ ꯑꯗꯣ ꯑꯩꯅ ꯃꯍꯥꯛꯄꯨ ꯂꯣꯟꯅ ꯌꯦꯡꯖꯒꯦ ꯍꯥꯏꯗꯨꯅ ꯊꯣꯔꯛꯄ ꯃꯇꯝꯗ ꯇꯥ ꯑꯃꯨ ꯑꯩꯒꯤ ꯅꯥꯛ ꯆꯪꯂꯛꯏ꯫ ꯑꯗꯨꯒ ꯃꯥꯅ ꯑꯩꯉꯣꯟꯗ ꯌꯥꯝꯅ ꯊꯥꯖꯗꯅ, "ꯅꯪꯅ ꯉꯥꯏꯔꯤꯕꯗꯣ ꯔꯣꯃꯤꯌꯣ ꯅꯠꯇ꯭ꯔꯥ?" ꯍꯥꯏꯔꯛꯏ꯫ ꯑꯩꯁꯨ ꯄꯥꯎꯈꯨꯝ ꯄꯤꯐꯝ ꯈꯪꯈꯤꯗꯦ꯫ ꯅꯨꯃꯤꯠꯇꯨꯗꯒꯤ ꯇꯥ ꯑꯃꯨꯅ ꯍꯥꯏꯔꯝꯃꯤ, "ꯅꯪꯅ ꯃꯥꯕꯨ ꯅꯨꯡꯁꯤ ꯍꯥꯏꯕꯁꯦ ꯑꯩ ꯈꯪꯉꯤ꯫ ꯑꯩ ꯃꯇꯦꯡ ꯄꯥꯡꯕꯤꯒꯦ꯫ ꯑꯩꯅ ꯁꯣꯏꯗꯅ ꯍꯥꯏꯕꯤꯒꯦ꯫" ꯋꯥꯍꯩꯗꯨ ꯍꯥꯏꯔꯛꯄꯗ ꯑꯩꯅ ꯐꯣꯡꯗꯣꯛꯄ ꯉꯝꯗꯕ, ꯍꯥꯏꯕ ꯉꯝꯗꯕꯗꯣ ꯇꯥ ꯑꯃꯨꯅ ꯃꯇꯦꯡ ꯄꯥꯡꯕꯤꯔꯅꯤ ꯈꯟꯗꯨꯅ ꯑꯩ ꯌꯥꯝꯅ ꯄꯦꯟꯖꯈꯤ, ꯅꯨꯡꯉꯥꯏꯈꯤ꯫ ꯅꯨꯃꯤꯠꯇꯨꯗꯒꯤ ꯑꯩ ꯏꯀꯥꯏꯈꯤꯕꯗꯨꯅ ꯌꯨꯝꯗꯒꯤ ꯊꯣꯛꯈꯤꯗꯦ꯫ ꯇꯥ ꯑꯃꯨꯅ ꯄꯥꯎ ꯍꯥꯏꯔꯝꯂꯅꯤ, ꯃꯥꯅ ꯀꯔꯤ ꯈꯨꯝꯂꯛꯀꯅꯤ ꯈꯟꯕꯗ ꯏꯁꯥ ꯏꯇꯣꯝꯇ ꯌꯥꯝꯅ ꯄꯥꯈꯠꯆꯈꯤ, ꯌꯥꯝꯅꯁꯨ ꯋꯥꯈꯤ꯫ ꯃꯥꯅ ꯊꯕꯛ ꯁꯨꯕ ꯂꯥꯛꯄꯁꯨ ꯍꯥꯟꯅꯗꯤ ꯈꯔ ꯈꯔ ꯌꯦꯡꯉꯝꯃꯤ, ꯑꯗꯨꯕꯨ ꯍꯟꯗꯛꯇꯤ ꯑꯩ ꯊꯣꯛꯇꯕꯗꯒꯤ ꯃꯥꯕꯨ ꯎꯈꯤꯗꯦ꯫ ꯃꯇꯝ ꯀꯨꯏꯅ, ꯅꯨꯃꯤꯠ 10ꯅꯤꯔꯣꯝ 20ꯅꯤꯔꯣꯝ ꯀꯔꯤꯃꯠꯇ ꯄꯥꯎꯈꯨꯝ ꯐꯪꯈꯤꯗꯦ꯫ ꯅꯣꯡꯃ ꯑꯩ ꯊꯣꯔꯛꯏ꯫ ꯇꯥ ꯑꯃꯨꯒ ꯑꯩꯒ ꯊꯦꯡꯅꯩ꯫ ꯑꯩꯅ ꯇꯥ ꯑꯃꯨꯗ ꯍꯪꯉꯤ, ꯀꯔꯤ ꯄꯥꯎꯈꯨꯝ ꯄꯤꯔꯛꯀꯦ ꯍꯥꯏꯅ꯫ ꯇꯥ ꯑꯃꯨꯅ ꯃꯉꯥ ꯍꯥꯏꯔꯒ ꯊꯦꯡꯅꯗꯦ꯫ ꯃꯥ ꯑꯁꯣꯝꯗ ꯂꯥꯛꯇꯕꯁꯨ ꯃꯇꯝ ꯌꯥꯝꯅ ꯀꯨꯏꯔꯦ꯫ ꯑꯗꯨ ꯉꯥꯏꯈꯣꯅꯦ, ꯑꯩꯈꯣꯏꯒꯤ ꯊꯣꯡꯁꯤ ꯁꯥꯕꯒꯤ ꯊꯤꯀꯥ ꯂꯧꯔꯤꯕ ꯅꯍꯥꯗꯣ, ꯑꯁ, ꯄꯥꯈꯪ ꯑꯣꯏꯔ ꯃꯥꯜꯂꯦꯅꯦ꯫ ꯃꯁꯛꯁꯨ ꯌꯥꯝꯅ ꯐꯖꯩ꯫ ꯃꯥꯕꯨ ꯅꯪꯉꯣꯟꯗ ꯀꯔꯤ ꯀꯔꯤ ꯍꯥꯏꯔꯛꯀꯦ? ꯑꯩꯈꯣꯏꯗꯁꯨ ꯅꯪꯒꯤ ꯋꯥꯔꯤ ꯌꯥꯝꯅ ꯁꯥꯏꯅꯦ꯫ ꯅꯨꯃꯤꯠ ꯑꯗꯣ ꯑꯩꯒꯤ ꯈ꯭ꯋꯥꯏꯗꯒꯤ ꯁꯥꯎꯅꯤꯡꯕ ꯅꯨꯃꯤꯠꯅꯤ꯫ ꯑꯩꯅꯁꯨ ꯈꯔ ꯁꯥꯎꯅ ꯇꯥ ꯑꯃꯨꯗ ꯍꯥꯏꯔꯝꯃꯤ, "ꯇꯥ ꯑꯃꯨ, ꯃꯇꯨꯡꯗ ꯑꯗꯨꯒꯤ ꯅꯨꯄꯥꯗꯣ ꯇꯨꯡ ꯏꯜꯍꯜꯂꯛꯀꯅꯨ꯫ ꯂꯝꯕꯤ ꯂꯝꯈꯥꯡ ꯆꯠꯄ ꯉꯝꯗꯦ꯫ ꯌꯥꯝꯅ ꯇꯣꯏꯅ ꯋꯥ ꯍꯥꯏꯔꯛꯑꯦ꯫ ꯑꯗꯨꯒ ꯇꯥꯃꯨꯅꯁꯨ ꯈꯔ ꯉꯥꯡꯈꯣ, ꯑꯩ ꯌꯥꯝ ꯍꯩꯅꯗꯦ꯫" ꯅꯨꯃꯤꯠ ꯑꯗꯨꯗꯒꯤ ꯑꯩ ꯂꯝꯕꯤ ꯑꯁꯣꯝꯗ ꯐꯥꯎꯕ ꯆꯠꯈꯤꯗꯦ꯫ ꯃꯇꯝ ꯌꯥꯝꯅ ꯀꯨꯏꯔꯦ ꯔꯣꯃꯤꯌꯣꯒꯤ ꯃꯇꯥꯡꯗꯁꯨ ꯑꯩꯅ ꯄꯥꯎ ꯇꯥꯈꯤꯗꯕ꯫ ꯃꯈꯣꯏ ꯀꯅꯥꯁꯨ ꯑꯩ ꯊꯦꯡꯅꯗꯦ꯫ ꯑꯗꯣꯝꯗ ꯊꯣꯛꯀꯦ ꯈꯔ ꯈꯔ ꯈꯜꯂꯤ꯫ ꯑꯗꯨꯕꯨ ꯊꯤꯀꯥꯗꯥꯔ ꯅꯨꯄꯥ ꯑꯗꯨꯕꯨ ꯎꯅꯤ ꯈꯟꯕꯗ ꯑꯩ ꯍꯩꯅꯗꯕ ꯐꯥꯎꯕꯗꯒꯤ ꯊꯣꯛꯈꯤꯗꯦ꯫ ꯑꯁꯨꯝꯅ ꯃꯊꯪ ꯃꯊꯪ ꯄꯥꯔꯛꯄꯗꯨꯅ ꯃꯥꯅ ꯏꯔꯤꯕ ꯂꯃꯥꯏꯁꯤꯡ ꯑꯁꯤꯁꯨ ꯌꯥꯝꯅ ꯇꯦꯜꯂꯤ꯫ ꯑꯔꯣꯏꯕ ꯂꯃꯥꯏ ꯍꯥꯏꯕꯗꯨꯁꯨ ꯑꯣꯏꯔꯝꯃꯤ꯫ ꯑꯔꯣꯏꯕ ꯂꯃꯥꯏꯗ ꯑꯁꯨꯝꯅ ꯏꯔꯝꯃꯤ, "ꯍꯦ ꯏꯁꯣꯔ, ꯉꯁꯤꯗꯤ ꯑꯩꯒꯤ ꯑꯋꯥꯕꯁꯦ ꯅꯪꯅ ꯎꯕꯤꯔ ꯃꯥꯜꯂꯦ꯫ ꯑꯩꯅ ꯃꯥꯕꯨ ꯃꯇꯝ ꯀꯨꯏꯅ ꯈꯟꯖꯔꯛꯄ, ꯑꯩꯅ ꯃꯥꯕꯨ ꯅꯤꯡꯖꯔꯛꯄ, ꯉꯁꯤꯗꯤ ꯑꯩ ꯃꯥꯒ ꯎꯅꯕ ꯐꯪꯒꯗꯧꯔꯦ꯫ ꯑꯩꯒ ꯎꯅꯁꯤ ꯍꯥꯏꯗꯨꯅ ꯇꯥꯃꯨꯗ ꯄꯥꯎ ꯆꯦꯜꯂꯛꯂꯦ꯫ ꯍꯣꯔꯦꯟ ꯅꯨꯃꯤꯠ ꯌꯨꯡꯕ ꯃꯇꯝ ꯑꯩ ꯃꯥꯒ ꯎꯅꯕ ꯆꯠꯀꯅꯤ꯫ ꯃꯥꯅ ꯍꯥꯏꯔꯛꯄ ꯋꯥꯍꯩꯁꯤꯡ ꯑꯩ ꯇꯥꯒꯅꯤ꯫ ꯑꯗꯨꯒ ꯑꯩꯒꯤ ꯄꯨꯛꯅꯤꯡꯗ ꯂꯩꯔꯤꯕ ꯑꯩꯅ ꯃꯥꯕꯨ ꯅꯨꯡꯁꯤꯕꯒꯤ ꯋꯥꯍꯩ ꯀꯌꯥ ꯑꯃ ꯃꯉꯣꯟꯗ ꯄꯦꯟꯅ ꯍꯥꯏꯒꯅꯤ꯫" ꯑꯁꯨꯝꯅ ꯋꯥꯔꯣꯜ ꯑꯗꯣ ꯃꯇꯥꯡꯗꯨ ꯂꯣꯏꯔꯝꯃꯤ꯫ ꯃꯈꯥ ꯇꯥꯅ ꯑꯇꯣꯞꯄ ꯏꯕ꯭ꯔꯥ ꯍꯥꯏꯗꯨꯅ ꯁꯟꯇꯣꯁꯅ ꯄꯥꯒꯦ ꯌꯦꯡꯉꯤ꯫ ꯃꯈꯥ ꯇꯥꯕ ꯋꯥꯔꯣꯜꯗꯤ ꯀꯔꯤꯃꯠꯇ ꯌꯥꯎꯔꯝꯗꯦ꯫ ꯃꯗꯨ ꯌꯥꯎꯔꯝꯗꯕꯗꯒꯤ ꯁꯟꯇꯣꯁꯅ, "ꯑꯦ, ꯑꯁꯤꯒꯤ ꯃꯈꯥꯗꯤ, ꯑꯁꯤꯒꯤ ꯃꯈꯥꯗꯤ?" ꯅꯅꯥꯎꯕꯤꯅ ꯈꯨꯝꯃꯤ, "ꯃꯤꯀꯨꯞ ꯑꯗꯨꯅ ꯑꯩꯅ ꯃꯥꯒꯤ ꯃꯔꯝꯗ ꯏꯕ ꯑꯔꯣꯏꯕ ꯅꯨꯃꯤꯠꯅꯤ꯫" ꯋꯥꯍꯩꯗꯨ ꯍꯥꯏꯔꯛꯄꯗ ꯁꯟꯇꯣꯁꯅ, "ꯑꯣ, ꯑꯗꯨꯗꯤ ꯅꯨꯃꯤꯠꯇꯨꯅ ꯅꯪꯒꯤ ꯑꯔꯣꯏꯕ ꯅꯨꯃꯤꯠ?" ꯅꯅꯥꯎꯕꯤꯅ, "ꯎꯝ, ꯑꯩꯒꯤ ꯑꯔꯣꯏꯕ ꯅꯨꯃꯤꯠꯅꯤ꯫" ꯁꯟꯇꯣꯁ ꯍꯟꯗꯛꯃꯨꯛꯇꯤ ꯌꯥꯝꯅ ꯈꯪꯂꯕꯗꯧꯅ ꯃꯥꯅ ꯑꯁꯨꯝꯅ ꯍꯥꯏꯔꯛꯏ, "ꯑꯩ ꯈꯪꯂꯦ, ꯅꯪꯕꯨ ꯍꯥꯠꯂꯤꯕꯗꯨ ꯑꯩ ꯈꯪꯂꯦ꯫ ꯑꯃꯨ ꯅꯠꯇ꯭ꯔꯥ? ꯑꯃꯨꯅ ꯅꯪꯕꯨ ꯍꯥꯠꯄꯅꯦ꯫" ꯅꯅꯥꯎꯕꯤ ꯄꯥꯎꯈꯨꯝ ꯄꯤꯗꯦ꯫ ꯄꯥꯎꯈꯨꯝ ꯄꯤꯗ꯭ꯔꯕꯁꯨ ꯁꯟꯇꯣꯁꯅ ꯇꯣꯏꯅ ꯇꯣꯏꯅ ꯍꯪꯉꯤ, "ꯆꯨꯝꯕ꯭ꯔꯥ? ꯑꯃꯨꯅ ꯅꯪꯕꯨ ꯍꯥꯠꯄ꯭ꯔꯥ?" ꯅꯅꯥꯎꯕꯤꯅ ꯇꯞꯅ ꯈꯨꯝꯃꯤ, "ꯑꯩꯒꯤ ꯋꯥꯔꯤ ꯑꯩꯅ ꯂꯤꯕ ꯌꯥꯗꯦ꯫ ꯅꯪꯅ ꯑꯁꯦꯡꯕ ꯈꯪꯒꯦ ꯍꯥꯏꯔꯕꯗꯤ ꯍꯌꯦꯡ ꯑꯃꯨꯒꯤ ꯂꯩꯐꯝ ꯇꯥꯛꯀꯦ꯫ ꯃꯥꯒꯤ ꯃꯅꯥꯛꯇ ꯆꯠꯂꯨ꯫ ꯃꯉꯣꯟꯗ ꯍꯪꯂꯕ ꯇꯨꯡ ꯃꯍꯥꯛꯅ ꯑꯁꯦꯡꯕ ꯋꯥꯔꯤ ꯈꯨꯗꯤꯡꯃꯛ ꯍꯥꯏꯗꯣꯔꯛꯀꯅꯤ꯫ ꯑꯗꯨꯕꯨ ꯋꯥꯔꯤ ꯑꯁꯤ ꯅꯪꯅ ꯍꯪꯕ ꯃꯇꯝꯗ ꯍꯦꯛꯇ ꯇꯔꯥꯏ ꯇꯔꯥꯏꯅ ꯃꯥꯅ ꯍꯥꯏꯗꯣꯛꯂꯣꯏ꯫ ꯃꯉꯣꯟꯗ ꯍꯪꯂꯕꯗꯤ ꯑꯁꯦꯡꯕ ꯋꯥꯔꯤ ꯈꯪꯒꯅꯤ꯫ ꯑꯩꯅ ꯀꯔꯤꯒꯨꯝꯕ ꯋꯥꯔꯤ ꯂꯤꯕ ꯇꯥꯔꯕꯗꯤ ꯅꯪꯒ ꯑꯩꯒ ꯃꯈꯥ ꯇꯥꯅ ꯊꯦꯡꯅꯕ ꯐꯪꯂꯣꯏ꯫" ꯋꯥꯍꯩꯗꯨ ꯍꯥꯏꯔꯛꯄꯗꯗꯤ ꯁꯟꯇꯣꯁ, "ꯍꯌꯦꯡꯒꯤ ꯅꯨꯃꯤꯠꯇ ꯑꯃꯨꯛ ꯎꯅꯕ ꯆꯠꯀꯦ꯫ ꯑꯗꯨꯒ ꯅꯅꯥꯎꯕꯤꯒꯤꯗꯃꯛ ꯑꯁꯨꯝꯅ ꯑꯋꯥꯕ ꯇꯥꯍꯜꯂꯝꯂꯤꯕ, ꯃꯥꯕꯨ ꯍꯥꯠꯂꯝꯕꯁꯤꯡ ꯆꯞ ꯆꯥꯅ ꯂꯃꯟ ꯈꯨꯝꯒꯦ" ꯍꯥꯏꯗꯨꯅ ꯁꯟꯇꯣꯁꯀꯤ ꯋꯥꯈꯜꯗ ꯆꯞ ꯌꯨꯡꯅ ꯈꯟꯈꯤꯔꯝꯃꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫